ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯕ꯭ꯔꯤꯟꯗꯥꯒꯤ ꯕꯥꯏꯛ ꯔꯦꯂꯤ ꯊꯤꯡꯈꯤꯕꯗꯨ ꯍꯤꯗꯟ ꯑꯦꯖꯦꯟꯗꯥ ꯂꯩꯕ ꯃꯥꯜꯂꯤ, ꯇ꯭ꯔꯤꯅꯥꯃꯨꯜ ꯀꯣꯡꯒ꯭ꯔꯦꯁ꯫ ꯌꯥꯏꯁ꯭ꯀꯨꯜ ꯀꯦꯟꯗ꯭ꯔꯗ 12ꯁꯨꯕ ꯖꯦꯅꯔꯦꯜ ꯏꯂꯦꯛꯁꯟꯗ ꯃꯤꯔꯦꯞ ꯑꯣꯏꯒꯅꯤ ꯍꯥꯏꯅ ꯆꯣꯡꯊꯣꯔꯛꯂꯤꯕ ꯊꯧꯅꯥꯎꯖꯝ ꯕ꯭ꯔꯤꯟꯗꯥꯒꯤ ꯕꯥꯏꯛ ꯔꯦꯂꯤ ꯆꯠꯅꯅꯕ ꯍꯣꯠꯅꯕꯗ DCꯅ ꯄꯔꯃꯤꯠ ꯄꯤꯕ ꯌꯥꯗꯦ, CrPCꯒꯤ 144ꯒꯤ ꯃꯈꯥꯗ ꯑꯊꯤꯡꯕ ꯄꯤꯈꯤꯕꯅꯤ ꯍꯥꯏꯕꯁꯤ ꯃꯅꯨꯡꯗ ꯍꯤꯗꯟ ꯑꯦꯖꯦꯟꯗꯥ ꯂꯩꯕ ꯃꯥꯜꯂꯤ꯫ ꯃꯔꯝꯗꯤ ꯀꯩꯁꯥꯝꯊꯣꯡꯗ ꯆꯠꯄ ꯔꯦꯂꯤꯅ 144ꯒꯤ ꯃꯈꯥꯗ ꯑꯊꯤꯡꯕ ꯄꯤꯗꯕ, ꯑꯗꯨꯒ ꯀꯤꯂꯣꯃꯤꯇꯔ 1ꯒꯤ ꯃꯅꯨꯡꯗ ꯂꯩꯕ ꯌꯥꯏꯁ꯭ꯀꯨꯜ ꯀꯦꯟꯗ꯭ꯔꯒꯤ ꯕꯥꯏꯛ ꯔꯦꯂꯤꯅ ꯑꯊꯤꯡꯕ ꯄꯤꯕ ꯍꯥꯏꯕꯁꯤꯗꯤ ꯃꯤꯆꯪ ꯃꯤꯈꯥꯏ ꯅꯥꯏꯕ ꯊꯧꯑꯣꯡꯅꯤ ꯍꯥꯏꯕꯁꯤ ꯃꯤꯆꯝ ꯃꯤꯌꯥꯝꯅ ꯌꯥꯝꯅ ꯂꯥꯏꯕ ꯊꯧꯑꯣꯡꯅꯤ꯫ ꯃꯃꯥꯡꯗ ꯕꯥꯏꯛ ꯔꯦꯂꯤ ꯀꯌꯥ ꯁꯤꯟꯈꯤꯕ ꯂꯩꯈ꯭ꯔꯦ, ꯑꯗꯨꯕꯨ ꯑꯊꯤꯡꯕ ꯄꯤꯈꯤꯕꯗꯤ ꯑꯃꯠꯇ ꯂꯩꯈꯤꯗꯦ ꯍꯥꯏꯅ ꯃꯅꯤꯄꯨꯔ ꯄ꯭ꯔꯗꯦꯁ ꯇ꯭ꯔꯤꯅꯥꯃꯨꯜ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ MD ꯑꯕꯤꯔ ꯈꯥꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯐꯣꯡꯗꯣꯔꯛꯄꯗ, ꯂꯣ ꯉꯥꯛꯇꯨꯅ ꯂꯩꯔꯝꯕ ꯕ꯭ꯔꯤꯟꯗꯥꯅ ꯄꯣꯂꯤꯇꯤꯀꯦꯜ ꯄ꯭ꯔꯦꯁꯔꯅ ꯑꯥꯏꯟ ꯂꯣ ꯉꯥꯛꯄ ꯉꯝꯗ꯭ꯔꯦ, ꯃꯔꯝ ꯑꯗꯨꯅ ꯑꯥꯏꯟ ꯂꯣꯕꯨ ꯅꯤꯌꯝ ꯆꯨꯝꯅ ꯉꯥꯛ ꯁꯦꯟꯕ ꯉꯝꯅꯕꯒꯤꯗꯃꯛ ꯑꯥꯏꯟ ꯂꯣ ꯁꯦꯝꯕ ꯌꯥꯎꯒꯅꯤ ꯍꯥꯏꯗꯨꯅ ꯆꯣꯡꯊꯣꯔꯛꯂꯤꯕꯁꯤ ꯃꯤꯆꯝ ꯃꯤꯌꯥꯝꯒꯤꯗꯃꯛ ꯌꯥꯝꯅ ꯂꯥꯏꯕꯛ ꯐꯕꯅꯤ ꯑꯃꯗꯤ ꯊꯥꯒꯠꯅꯤꯡꯉꯥꯏꯅꯤ꯫ ꯅꯥꯀꯜ ꯑꯃꯔꯣꯝꯗ ꯌꯦꯡꯂꯒꯗꯤ ꯍꯧꯖꯤꯛ ꯂꯩꯔꯤꯕ ꯂꯦꯖꯤꯁꯂꯦꯆꯔ ꯒ꯭ꯔꯨꯞ ꯑꯁꯤꯗ ꯃꯁꯥꯅ ꯁꯦꯝꯖꯕ ꯑꯥꯏꯟ ꯂꯣ ꯊꯨꯒꯥꯏꯗꯨꯅ ꯑꯣꯐꯤꯁꯔꯁꯤꯡꯕꯨ ꯂꯥꯟꯅ ꯂꯝꯖꯤꯡꯂꯦ ꯍꯥꯏꯕꯅꯤ꯫ ꯑꯥꯏꯟ ꯁꯦꯝꯒꯗꯕ ꯂꯦꯖꯤꯁꯂꯦꯆꯔꯗ ꯌꯥꯎꯔꯤꯕꯁꯤꯡꯅ ꯕ꯭ꯌꯨꯔꯣꯀ꯭ꯔꯦꯠ ꯑꯣꯐꯤꯁꯔꯁꯤꯡꯗ ꯄꯣꯂꯤꯇꯤꯀꯦꯜ ꯄ꯭ꯔꯦꯁꯔ ꯀꯌꯥ ꯄꯤꯁꯤꯟꯗꯨꯅ ꯑꯥꯏꯟ ꯂꯣ ꯊꯨꯒꯥꯏꯖꯍꯟꯕ ꯑꯁꯤꯗꯤ ꯃꯁꯥ ꯃꯁꯥꯒꯤ ꯈꯣꯡꯗ ꯊꯥꯡꯅ ꯌꯦꯟꯁꯤꯟꯖꯒꯨꯝꯕꯒꯨꯝꯕꯅꯤ꯫ ꯑꯁꯤꯒꯨꯝꯕ ꯋꯥꯈꯜ ꯌꯥꯎꯗꯕ ꯃꯤꯑꯣꯏ ꯀꯌꯥꯅ ꯂꯦꯖꯤꯁꯂꯦꯆꯔꯗ ꯌꯥꯎꯁꯤꯜꯂꯛꯄꯗꯒꯤ ꯃꯅꯤꯄꯨꯔꯗ ꯃꯤꯆꯝ ꯃꯤꯌꯥꯝꯅ ꯇꯪꯗꯨ ꯂꯩꯇꯥꯅ ꯍꯤꯡꯕ ꯉꯝꯗ꯭ꯔꯤꯕꯅꯤ ꯍꯥꯏꯕꯗ ꯍꯥꯏꯃꯟꯕ ꯊꯣꯛꯂꯣꯏ꯫ ꯂꯥꯛꯀꯗꯧꯔꯤꯕ ꯃꯤꯈꯜ ꯑꯁꯤꯗ ꯃꯤꯌꯥꯝ ꯃꯤꯌꯥꯝꯅ ꯂꯩꯕꯥꯛꯀꯤ ꯈꯟꯕ, ꯀꯔꯞꯁꯟ ꯌꯥꯗꯕ, ꯏꯃꯥ ꯂꯩꯕꯥꯛ ꯃꯅꯤꯄꯨꯔꯒꯤ ꯉꯝꯈꯩ ꯉꯥꯛꯄ ꯉꯝꯒꯗꯕ ꯃꯤꯑꯣꯏꯗ ꯑꯗꯣꯝꯒꯤ ꯍꯛ ꯄꯤꯕꯤꯌꯨ, ꯁꯦꯜ ꯄꯨꯊꯣꯛꯇꯨꯅ ꯀꯔꯕꯥꯔ ꯇꯧꯔꯛꯀꯗꯕ ꯃꯤꯑꯣꯏꯗ ꯚꯣꯠ ꯄꯤꯕꯤꯒꯅꯨ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯗꯣꯛꯇꯔꯅ ꯅꯨꯡꯒꯤ ꯃꯍꯨꯠꯇ ꯀꯤꯗꯅꯤ ꯑꯣꯏꯅ ꯂꯧꯊꯣꯛꯄꯗꯒꯤ ꯑꯅꯥꯕ ꯑꯃ ꯂꯩꯈꯤꯗ꯭ꯔꯦ ꯍꯥꯏꯕ ꯄꯥꯎ ꯑꯃꯁꯨ ꯔꯤꯄꯣꯔꯠ ꯇꯧꯔꯤ꯫ ꯒꯨꯖꯔꯥꯠꯀꯤ ꯃꯍꯤꯁꯥꯒꯔ ꯗꯤꯁꯇ꯭ꯔꯤꯛ ꯃꯅꯨꯡ ꯆꯟꯅ ꯂꯩꯕ ꯍꯣꯁꯄꯤꯇꯥꯜ ꯑꯃꯗ ꯅꯨꯡ ꯂꯩꯗꯨꯅ ꯂꯥꯌꯦꯡꯂꯤꯕ ꯑꯅꯥꯕ ꯑꯃꯗꯒꯤ ꯗꯣꯛꯇꯔꯅ ꯅꯨꯡ ꯂꯧꯊꯣꯛꯄꯒꯤ ꯃꯍꯨꯠꯇ ꯑꯅꯥꯕ ꯑꯗꯨꯒꯤ ꯑꯣꯏ ꯊꯪꯕ ꯀꯤꯗꯅꯤ ꯑꯣꯏꯅ ꯂꯧꯊꯣꯛꯂꯨꯕꯗꯒꯤ ꯃꯔꯥꯏꯕꯛ ꯊꯤꯔꯕ ꯃꯤꯑꯣꯏ ꯑꯗꯨ ꯂꯩꯈꯤꯗ꯭ꯔꯦ꯫ ꯍꯣꯁꯄꯤꯇꯥꯜ ꯑꯗꯨꯅ ꯂꯩꯈꯤꯗ꯭ꯔꯕ ꯑꯅꯥꯕ ꯑꯗꯨꯒꯤ ꯏꯃꯨꯡ ꯃꯅꯨꯡꯗ ꯂꯨꯄꯥ ꯂꯥꯈ 11ꯒꯤ ꯁꯦꯟꯐꯝ ꯀꯝꯄꯦꯟꯁꯦꯁꯟ ꯑꯣꯏꯅ ꯄꯤꯅꯅꯕ ꯑꯣꯊꯣꯔꯤꯇꯤꯅ ꯈꯪꯍꯟꯈ꯭ꯔꯦ꯫ ꯍꯧꯈꯤꯕ ꯀꯨꯝꯁꯤꯡ ꯏꯪ 2019ꯒꯤ ꯃꯇꯝꯗ ꯗꯦꯕꯦꯟꯗ꯭ꯔꯕꯥꯏ ꯔꯥꯕꯦꯜ ꯀꯧꯕ ꯃꯤꯑꯣꯏ ꯑꯗꯨ ꯀꯤꯗꯅꯤꯗ ꯅꯨꯡ ꯂꯩꯕꯗꯒꯤ ꯕꯂꯥꯁꯤꯅꯣꯔꯗ ꯂꯩꯕ KMG general ꯍꯣꯁꯄꯤꯇꯥꯜꯗ ꯑꯦꯗꯃꯤꯠ ꯇꯧꯈꯤꯕꯅꯤ꯫ ꯊꯧꯗꯣꯛ ꯑꯗꯨꯒ ꯃꯔꯤ ꯂꯩꯅꯅ ꯊꯥꯡꯒꯠꯂꯛꯄ ꯋꯥꯀꯠ ꯑꯃꯒꯤ ꯍꯤꯌꯔꯤꯡ ꯆꯠꯊꯈꯤꯕꯗ Gujarat State Consumer Dispute Redressal Commissionꯅ hospital ꯑꯗꯨꯒꯤ ꯑꯣꯊꯣꯔꯤꯇꯤꯗ ꯂꯨꯄꯥ ꯂꯥꯈ 11,23,000ꯒꯤ ꯁꯦꯟꯐꯝ ꯀꯝꯄꯦꯟꯁꯦꯁꯟ ꯑꯣꯏꯅ ꯂꯩꯈꯤꯗ꯭ꯔꯕꯒꯤ ꯏꯃꯨꯡꯗ ꯄꯤꯅꯅꯕ ꯑꯣꯔꯗꯔ ꯑꯃ ꯇꯥꯈꯤꯕꯅꯤ꯫ ꯀꯟꯖꯨꯃꯔꯁ ꯔꯥꯏꯠꯁ ꯄꯦꯅꯦꯜ ꯑꯗꯨꯅ ꯐꯣꯡꯗꯣꯛꯈꯤꯕꯗ, ꯍꯣꯁꯄꯤꯇꯥꯜ ꯑꯗꯨꯒꯤ ꯏꯝꯄ꯭ꯂꯣꯌꯤ ꯑꯣꯏꯔꯤꯕ ꯗꯣꯛꯇꯔ ꯑꯗꯨꯅ ꯊꯧꯁꯥꯗꯕ ꯃꯑꯣꯡꯗ ꯑꯅꯥꯕ ꯑꯃ ꯁꯤꯍꯟꯈꯤꯕ ꯑꯗꯨꯒꯤ ꯃꯄꯨꯡ ꯑꯣꯏꯕ ꯗꯥꯏꯇ ꯍꯣꯁꯄꯤꯇꯥꯜ ꯑꯣꯊꯣꯔꯤꯇꯤꯅ ꯄꯨꯒꯗꯕꯅꯤ꯫ ꯂꯩꯈꯤꯗ꯭ꯔꯕ ꯗꯦꯕꯦꯟꯗ꯭ꯔꯕꯥꯏ ꯔꯥꯕꯦꯜ ꯍꯥꯏꯔꯤꯕ ꯃꯤꯑꯣꯏ ꯑꯗꯨꯒꯤ ꯑꯣꯏ ꯊꯪꯕ ꯀꯤꯗꯅꯤꯗ 15 mmꯒꯤ ꯅꯨꯡ ꯂꯩꯕ ꯊꯦꯡꯅꯕꯗꯒꯤ ꯍꯣꯁꯄꯤꯇꯥꯜ ꯑꯗꯨꯗ ꯁꯔꯖꯔꯤ ꯑꯗꯨ ꯆꯠꯊꯈꯤꯕꯅꯤ꯫ ꯍꯧꯈꯤꯕ ꯀꯨꯝꯁꯤꯡ ꯏꯪ 2011ꯒꯤ ꯁꯦꯞꯇꯦꯝꯕꯔ 3ꯗ ꯃꯍꯥꯛꯀꯤ ꯑꯣꯄꯔꯦꯁꯟ ꯑꯗꯨ ꯄꯥꯡꯊꯣꯛꯈꯤ꯫ ꯑꯣꯄꯔꯦꯁꯟ ꯂꯣꯏꯔꯕ ꯃꯇꯨꯡꯗ ꯅꯨꯡ ꯂꯧꯊꯣꯛꯄꯒꯤ ꯃꯍꯨꯠꯇ ꯅꯨꯡ ꯌꯥꯎꯔꯤꯕ ꯀꯤꯗꯅꯤ ꯑꯗꯨ ꯑꯣꯏꯅ ꯂꯧꯊꯣꯛꯈꯤꯕꯅꯤ꯫ ꯊꯧꯑꯣꯡ ꯑꯗꯨ ꯅꯨꯡ ꯂꯩꯔꯕ ꯑꯅꯥꯕ ꯑꯗꯨꯒꯤꯗꯃꯛ ꯌꯦꯡꯂꯒ ꯁꯥꯐꯒꯅꯤ ꯈꯟꯗꯨꯅ ꯂꯧꯊꯣꯛꯄꯅꯤ ꯍꯥꯏꯅ ꯃꯔꯤ ꯂꯩꯅꯔꯤꯕ ꯗꯣꯛꯇꯔ ꯑꯗꯨꯅ ꯏꯃꯨꯡ ꯃꯅꯨꯡꯒꯤ ꯃꯤꯑꯣꯏꯁꯤꯡꯗ ꯐꯣꯡꯗꯣꯛꯈꯤ ꯍꯥꯏꯅꯁꯨ ꯄꯜꯂꯤ꯫ ꯀꯟꯖꯨꯃꯔ ꯔꯥꯏꯠ ꯄꯦꯅꯦꯜ ꯑꯗꯨꯅ ꯀꯨꯝꯁꯤꯡ ꯏꯪ 2012ꯗꯒꯤ ꯄꯥꯔꯒ ꯂꯩꯈꯤꯗ꯭ꯔꯕ ꯑꯅꯥꯕ ꯑꯗꯨꯒꯤ ꯏꯃꯨꯡꯒꯤ ꯃꯤꯑꯣꯏꯁꯤꯡꯗ ꯆꯥꯗ ꯂꯨꯄꯥ 7.5ꯀꯤ ꯆꯥꯡ ꯍꯥꯞꯀꯠꯂꯒ ꯁꯦꯟꯐꯝ ꯑꯗꯨ ꯄꯤꯒꯗꯕꯅꯤ ꯍꯥꯏꯅꯁꯨ ꯐꯣꯡꯗꯣꯛꯈꯤ꯫ ꯑꯃꯔꯣꯝꯗꯅ, ꯚꯦꯠꯅꯥꯝꯒꯤ ꯉꯍꯤꯌꯥꯡ ꯄ꯭ꯔꯣꯚꯤꯟꯁꯇ ꯂꯩꯕ ꯀ꯭ꯂꯥꯁ 5 ꯇꯝꯂꯤꯕ ꯃꯍꯩꯔꯣꯏ ꯅꯨꯄꯥ ꯃꯆꯥ ꯑꯃꯅ ꯃꯍꯥꯛꯀꯤ ꯐꯣꯟ ꯆꯥꯔꯖ ꯇꯧꯅ ꯇꯧꯅ ꯑꯣꯟꯂꯥꯏꯟ ꯀ꯭ꯂꯥꯁ ꯌꯥꯎꯔꯤꯉꯩꯗ ꯄꯣꯈꯥꯏꯔꯛꯄꯗꯒꯤ ꯁꯤꯈ꯭ꯔꯦ ꯍꯥꯏꯔꯤ꯫ ꯆꯍꯤ 11 ꯁꯨꯔꯕ ꯅꯨꯄꯥ ꯃꯆꯥ ꯑꯁꯤ ꯍꯣꯁꯄꯤꯇꯥꯜꯗ ꯂꯩꯈꯠꯅꯕ ꯉꯝꯗꯅ ꯂꯩꯈꯤꯗꯕꯅꯤ꯫ ꯊꯧꯗꯣꯛ ꯑꯁꯤ ꯑꯣꯛꯇꯣꯕꯔ 14ꯒꯤ ꯅꯨꯡꯊꯤꯜ ꯄꯨꯡ 4 ꯑꯗꯥꯏꯗ ꯊꯣꯛꯈꯤꯕꯅꯤ ꯍꯥꯏꯅꯁꯨ ꯄꯥꯎ ꯑꯃꯅ ꯐꯣꯡꯗꯣꯔꯛꯂꯤ꯫ ꯑꯃꯔꯣꯝꯗꯅ, UPꯒꯤ ꯑꯦꯁꯦꯝꯕ꯭ꯂꯤ ꯏꯂꯦꯛꯁꯟꯗ ꯅꯨꯄꯤ ꯀꯦꯟꯗꯤꯗꯦꯠ ꯑꯃ CMꯒꯤ ꯃꯤꯔꯦꯞ ꯑꯣꯏꯔꯕ ꯌꯥꯏ꯫ ꯄ꯭ꯔꯤꯌꯥꯡꯀꯥ, ꯃꯌꯥꯝ ꯇꯦꯟꯇꯛ ꯇꯦꯟꯇꯛꯅ ꯊꯝꯖꯔꯝꯒꯦ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ ꯎꯠꯇꯔ ꯄ꯭ꯔꯗꯦꯁꯀꯤ ꯑꯦꯁꯦꯝꯕ꯭ꯂꯤ ꯃꯤꯈꯜ ꯑꯁꯤꯗ ꯃꯤꯔꯦꯞ ꯑꯣꯏꯅꯕ ꯀꯪꯒ꯭ꯔꯦꯁ ꯄꯥꯔꯇꯤꯅ ꯇꯤꯀꯦꯠ ꯄꯤꯒꯗꯧꯔꯤꯕ ꯃꯤꯑꯣꯏꯁꯤꯡꯒꯤ ꯆꯥꯗ 40ꯗꯤ ꯅꯨꯄꯤ ꯑꯣꯏꯒꯅꯤ꯫ ꯁ꯭ꯇꯦꯠ ꯑꯗꯨꯒꯤ ꯆꯤꯐ ꯃꯤꯅꯤꯁꯇꯔꯤꯌꯦꯜ ꯀꯦꯟꯗꯤꯗꯦꯠ ꯑꯃ ꯅꯨꯄꯤ ꯃꯔꯛꯇꯒꯤ ꯑꯣꯏꯔꯕ ꯌꯥꯏ ꯍꯥꯏꯅ ꯀꯪꯒ꯭ꯔꯦꯁ ꯄꯥꯔꯇꯤꯒꯤ UP ꯌꯨꯅꯤꯠꯀꯤ ꯏꯟꯆꯥꯔꯖꯁꯨ ꯑꯣꯏꯔꯤꯕ ꯄꯥꯔꯇꯤ ꯑꯁꯤꯒꯤ ꯖꯦꯅꯔꯦꯜ ꯁꯦꯀ꯭ꯔꯦꯇꯔꯤ ꯄ꯭ꯔꯤꯌꯥꯡꯀꯥ ꯒꯥꯟꯙꯤ ꯚꯥꯗ꯭ꯔꯥꯅ ꯐꯣꯡꯗꯣꯛꯈ꯭ꯔꯦ ꯍꯥꯏꯕ ꯄꯥꯎ ꯑꯃꯁꯨ ꯐꯣꯡꯂꯤ꯫ ꯑꯇꯣꯞꯄ ꯄꯥꯎ ꯑꯃꯅ, ꯑꯐꯒꯥꯅꯤꯁꯇꯥꯟꯗ ꯂꯩꯔꯤꯕ USꯀꯤ ꯏꯟꯚꯣꯏ ꯈꯂꯤꯂꯖꯥꯗ ꯃꯐꯝ ꯇꯥꯍꯟꯈ꯭ꯔꯦ ꯍꯥꯏꯕ ꯄꯥꯎ ꯑꯃꯁꯨ ꯐꯣꯡꯂꯤ꯫ US secretary of state Antony ꯕ꯭ꯂꯤꯡꯀꯟꯅ ꯐꯣꯡꯗꯣꯛꯈꯤꯕ ꯑꯃꯗ, ꯑꯐꯒꯥꯅꯤꯁꯇꯥꯟꯗ USꯀꯤ ꯇꯣꯞ ꯏꯟꯚꯣꯏ ꯑꯣꯏꯅ ꯂꯩꯔꯤꯕ ꯖꯜꯃꯥꯏ ꯈꯂꯤꯂꯖꯥꯗ ꯃꯐꯝ ꯍꯟꯊꯍꯟꯈ꯭ꯔꯦ꯫ ꯉꯔꯥꯡ ꯈꯂꯤꯂꯖꯥꯗ ꯃꯐꯝ ꯑꯗꯨ ꯊꯥꯗꯣꯛꯂꯦ ꯍꯥꯏꯅ ꯕ꯭ꯂꯤꯡꯀꯟꯅ ꯂꯥꯎꯊꯣꯛꯈꯤꯕꯅꯤ꯫ ꯏꯟꯚꯣꯏ ꯑꯗꯨꯒꯤ ꯗꯤꯄꯨꯇꯤ ꯑꯣꯏꯅ ꯂꯩꯔꯤꯕ ꯊꯣꯃꯥꯁ ꯋꯦꯁꯅ ꯃꯍꯥꯛꯀꯤ ꯃꯍꯨꯠ ꯁꯤꯜꯂꯒꯅꯤ ꯍꯥꯏꯅꯁꯨ ꯄꯥꯎ ꯑꯃꯅ ꯐꯣꯡꯗꯣꯔꯛꯂꯤ꯫ ꯑꯃꯔꯣꯝꯗ ꯑꯇꯣꯞꯄ ꯄꯥꯎ ꯑꯃꯅ, ꯄꯥꯝꯗꯕ ꯅꯨꯄꯥꯗ ꯃꯆꯥꯅꯨꯄꯤ ꯌꯨꯝꯕꯥꯟꯈꯤꯕꯗꯒꯤ ꯄꯥꯀꯤꯁꯇꯥꯟꯗ ꯅꯨꯄꯥ ꯑꯃꯅ ꯏꯃꯨꯡꯒꯤ ꯃꯤꯑꯣꯏ ꯇꯔꯦꯠ ꯍꯤꯡꯅ ꯃꯩ ꯊꯥꯈ꯭ꯔꯦ ꯍꯥꯏꯕ ꯄꯥꯎ ꯑꯃꯁꯨ ꯔꯤꯄꯣꯔꯠ ꯇꯧꯔꯤ꯫ ꯇꯥꯕꯗ ꯊꯃꯣꯏ ꯁꯣꯛꯅꯤꯡꯉꯥꯏ ꯑꯣꯏꯔꯕ ꯊꯧꯑꯣꯡ ꯑꯃꯗ ꯄꯥꯀꯤꯁꯇꯥꯟꯗ ꯅꯨꯄꯥ ꯑꯃꯅ ꯃꯁꯥꯃꯛꯀꯤ ꯏꯃꯨꯡ ꯃꯅꯨꯡꯒꯤ ꯃꯤꯑꯣꯏ ꯇꯔꯦꯠ ꯍꯤꯡꯅ ꯃꯩ ꯊꯥꯗꯨꯅ ꯍꯥꯠꯈ꯭ꯔꯦ꯫ ꯃꯈꯣꯏꯗꯨꯒꯤ ꯃꯅꯨꯡꯗ ꯅꯨꯄꯥ ꯑꯗꯨꯒꯤ ꯃꯆꯥꯅꯨꯄꯤ ꯑꯅꯤꯒ ꯂꯣꯏꯅꯅ ꯄꯤꯛꯂꯤꯕ ꯃꯁꯨ ꯃꯔꯤꯁꯨ ꯌꯥꯎꯈ꯭ꯔꯦ ꯍꯥꯏꯔꯤ꯫ ꯃꯍꯥꯛꯀꯤ ꯃꯆꯥꯅꯨꯄꯤ ꯑꯃ ꯃꯍꯥꯛꯅ ꯄꯥꯝꯗꯕ ꯃꯤꯑꯣꯏ ꯑꯃꯗ ꯆꯦꯟꯈꯤꯕꯒꯤ ꯋꯥꯍꯧꯗꯒꯤ ꯁꯥꯊꯤꯔꯕ ꯀ꯭ꯔꯥꯏꯝ ꯑꯗꯨ ꯃꯄꯥ ꯑꯗꯨꯅ ꯆꯠꯊꯈꯤꯕꯅꯤ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯃꯟꯖꯨꯔ ꯍꯨꯁꯦꯟ ꯀꯧꯕ ꯄꯥꯀꯤꯁꯇꯥꯟꯒꯤ ꯄꯟꯖꯥꯕ ꯄ꯭ꯔꯣꯚꯤꯟꯁ ꯃꯅꯨꯡ ꯆꯟꯅ ꯃꯨꯖꯥꯐꯔꯒꯔ ꯗꯤꯁꯇ꯭ꯔꯤꯛꯇ ꯂꯩꯕ ꯃꯤꯑꯣꯏ ꯑꯗꯨꯅ ꯃꯍꯥꯛꯀꯤ ꯃꯆꯥꯅꯨꯄꯤ ꯐꯧꯖꯤꯌꯥ ꯕꯤꯕꯤ ꯑꯃꯁꯨꯡ ꯈꯨꯔꯁꯤꯗ ꯃꯥꯏ ꯑꯅꯤꯅ ꯏꯃꯨꯡ ꯃꯅꯨꯡꯒ ꯄꯨꯟꯅ ꯂꯩꯃꯤꯟꯅꯔꯤꯕ ꯌꯨꯝ ꯑꯃ ꯃꯩ ꯊꯥꯗꯨꯅ ꯃꯥꯡꯍꯟ ꯇꯥꯛꯍꯟꯈꯤ꯫ ꯊꯧꯗꯣꯛ ꯑꯗꯨꯗ ꯐꯧꯖꯤꯌꯥ ꯕꯤꯕꯤ, ꯃꯍꯥꯛꯀꯤ ꯄꯤꯛꯂꯤꯕ ꯃꯆꯥꯅꯨꯄꯥ ꯃꯥꯏ ꯑꯃꯁꯨꯡ ꯃꯄꯨꯔꯣꯏꯕ ꯂꯣꯏꯅꯅ ꯃꯈꯣꯏꯒꯤ ꯄꯤꯛꯂꯤꯕ ꯃꯆꯥ ꯃꯔꯤ ꯃꯩꯅ ꯆꯥꯛꯇꯨꯅ ꯁꯤꯈꯤꯕꯅꯤ꯫ ꯃꯩ ꯊꯥꯕꯒꯤ ꯊꯧꯗꯣꯛ ꯑꯗꯨꯗ ꯍꯤꯡꯍꯧꯔꯕ ꯑꯃꯠꯇ ꯉꯥꯏꯔꯕ ꯃꯤꯁꯛ ꯑꯃ ꯑꯣꯏꯔꯤꯕ ꯕꯤꯕꯤꯒꯤ ꯃꯄꯨꯔꯣꯏꯕ ꯃꯦꯍꯕꯨꯕ ꯑꯍꯃꯗꯅ ꯊꯧꯗꯣꯛ ꯑꯗꯨꯒꯤ ꯃꯇꯥꯡꯗ ꯄꯨꯂꯤꯁꯇ ꯀꯝꯄ꯭ꯂꯦꯟ ꯑꯃ ꯊꯥꯡꯒꯠꯇꯨꯅ ꯃꯍꯥꯛꯀꯤ ꯃꯀꯨꯕꯣꯛ ꯃꯟꯖꯨꯔ ꯍꯨꯁꯦꯟ ꯑꯃꯁꯨꯡ ꯃꯁꯦꯟ ꯅꯨꯄꯥ ꯁꯕꯤꯔ ꯍꯨꯁꯦꯟꯕꯨ ꯗꯟꯗꯤ ꯄꯤꯕꯤꯅꯕ ꯋꯥꯠꯈꯤ꯫ ꯌꯨꯝ ꯃꯩ ꯊꯥꯗꯨꯅ ꯃꯍꯥꯛꯀꯤ ꯏꯃꯨꯡꯒꯤ ꯃꯤꯑꯣꯏꯁꯤꯡ ꯍꯥꯠꯈꯤꯕ ꯃꯇꯝꯗꯨꯗ ꯃꯍꯥꯛꯀꯤ ꯕꯤꯖꯤꯅꯦꯁ ꯑꯃꯒꯤꯗꯃꯛ ꯃꯨꯜꯇꯥꯟꯗ ꯂꯩꯈꯤ꯫ ꯃꯍꯥꯛꯅ ꯃꯌꯨꯝꯗ ꯍꯜꯂꯛꯄꯗ ꯃꯩꯔꯤ ꯋꯥꯡꯅ ꯀꯥꯈꯠꯇꯨꯅ ꯌꯨꯝ ꯑꯗꯨ ꯃꯩ ꯆꯥꯛꯇꯨꯅ ꯂꯩꯔꯝꯕ ꯊꯦꯡꯅꯈꯤ꯫ ꯃꯐꯝ ꯑꯗꯨꯗꯒꯤ ꯃꯟꯖꯨꯔ ꯍꯨꯁꯦꯟ ꯑꯃꯁꯨꯡ ꯁꯕꯤꯔ ꯍꯨꯁꯦꯟ ꯈꯣꯡꯂꯩ ꯊꯨꯅ ꯌꯥꯡꯅ ꯆꯦꯟꯊꯣꯛꯈꯤꯕ ꯃꯍꯥꯛꯅ ꯎꯍꯧꯈꯤ ꯍꯥꯏꯅ ꯃꯦꯍꯕꯨꯕ ꯑꯍꯃꯗꯅ ꯄꯨꯂꯤꯁꯇ ꯂꯥꯟꯈꯠꯈꯤꯕ ꯑꯏꯕ ꯀꯝꯄ꯭ꯂꯦꯟ ꯑꯗꯨꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯇꯣꯉꯥꯗ ꯌꯨꯝꯐꯝ ꯑꯣꯏꯕ ꯖꯣꯕꯁꯤꯡꯗ ꯊꯥꯖꯗꯅꯕ ꯏꯟꯗꯤꯒꯣꯅ ꯀꯦꯟꯗꯤꯗꯦꯠꯁꯤꯡꯅ ꯈꯪꯍꯟꯈ꯭ꯔꯦ꯫ ꯁꯣꯁꯤꯌꯦꯜ ꯃꯤꯗꯤꯌꯥꯗ ꯏꯟꯗꯤꯒꯣ ꯑꯦꯌꯔꯂꯥꯏꯟꯁꯀꯤ ꯇꯣꯉꯥꯟ ꯇꯣꯉꯥꯟꯕ ꯊꯕꯛꯁꯤꯡ ꯇꯧꯔꯤ, ꯏꯟꯇꯔꯚ꯭ꯌꯨ ꯅꯠꯇ꯭ꯔꯒꯅ ꯇ꯭ꯔꯦꯅꯤꯡꯒ ꯃꯔꯤ ꯂꯩꯅꯅ ꯀꯦꯟꯗꯤꯗꯦꯠꯁꯤꯡꯗꯒꯤ ꯑꯦꯌꯔꯂꯥꯏꯟꯁ ꯑꯁꯤꯒꯤ ꯑꯦꯝꯄ꯭ꯂꯣꯌꯤꯁꯤꯡꯅ ꯁꯦꯜ ꯗꯤꯃꯥꯟ ꯇꯧꯔꯤ ꯍꯥꯏꯅ ꯐꯣꯡꯗꯣꯔꯛꯂꯤꯕꯁꯤꯡ ꯑꯗꯨꯗ ꯊꯥꯖꯕ ꯊꯝꯗꯅꯕ ꯑꯦꯌꯔꯂꯥꯏꯟꯁ ꯑꯁꯤꯒꯤ ꯑꯣꯊꯣꯔꯤꯇꯤꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯁꯣꯁꯤꯌꯦꯜ ꯃꯤꯗꯤꯌꯥꯗ IndiGo anti fake job campaign ꯆꯠꯊꯗꯨꯅ ꯃꯤꯌꯥꯝꯕꯨ ꯚꯥꯞ ꯇꯥꯍꯟꯅꯕ ꯊꯕꯛ ꯄꯥꯏꯈꯠꯂꯤ꯫ ꯑꯦꯌꯔꯂꯥꯏꯟꯁ ꯑꯁꯤꯗ ꯆꯪꯕ ꯄꯥꯝꯕ ꯃꯤꯑꯣꯏꯁꯤꯡꯅ ꯃꯁꯤꯒꯤ ꯕ꯭ꯔꯥꯟꯁ ꯅꯦꯝ ꯂꯥꯟꯅ ꯁꯤꯖꯤꯟꯅꯕꯒꯤ ꯊꯧꯑꯣꯡ ꯆꯠꯊꯔꯤ꯫ ꯏꯟꯗꯤꯒꯣ ꯑꯦꯝꯄ꯭ꯂꯣꯌꯤꯁꯤꯡꯒꯤ ꯃꯤꯡ ꯁꯤꯖꯤꯟꯅꯔꯒ ꯏꯟꯇꯔꯚ꯭ꯌꯨ ꯑꯃꯗꯤ ꯇ꯭ꯔꯦꯅꯤꯡ ꯌꯥꯎꯅꯤꯡꯕ ꯀꯦꯟꯗꯤꯗꯦꯠꯁꯤꯡꯗꯒꯤ ꯁꯦꯜ ꯗꯤꯃꯥꯟ ꯇꯧꯏ ꯍꯥꯏꯕ ꯋꯥꯐꯝ ꯑꯗꯨ ꯀꯅꯥ ꯑꯃꯠꯇꯅ ꯃꯋꯥ ꯂꯧꯔꯣꯏꯗꯕꯅꯤ ꯍꯥꯏꯕ ꯋꯥꯐꯝ ꯑꯦꯌꯔꯂꯥꯏꯟꯁ ꯑꯁꯤꯒꯤ ꯑꯣꯊꯣꯔꯤꯇꯤꯅ ꯁꯦꯡꯗꯣꯛꯈꯤ꯫ ꯑꯁꯤꯒꯨꯝꯕ ꯑꯔꯥꯟꯕ ꯋꯥꯐꯝꯁꯤꯡ ꯁꯟꯗꯣꯛꯄ ꯃꯤꯑꯣꯏꯁꯤꯡ ꯊꯦꯡꯅꯔꯕꯗꯤ ꯃꯤꯌꯥꯝꯅ ꯈꯨꯗꯛꯇ ꯄꯨꯂꯤꯁꯇ ꯔꯤꯄꯣꯔꯠ ꯇꯧꯕꯤꯌꯨ꯫ ꯑꯦꯌꯔꯂꯥꯏꯟꯁ ꯑꯁꯤꯗ ꯊꯕꯛ ꯐꯪꯍꯟꯒꯅꯤ ꯍꯥꯏꯅ ꯁꯦꯜ ꯗꯤꯃꯥꯟ ꯇꯧꯔꯛꯄ ꯃꯤꯑꯣꯏꯁꯤꯡ ꯄꯨꯂꯤꯁꯇ ꯄꯥꯎ ꯄꯤꯕꯤꯌꯨ꯫ ꯏꯟꯗꯤꯒꯣ ꯑꯣꯊꯣꯔꯤꯇꯤꯅꯁꯨ ꯁꯟꯗꯣꯛꯂꯤꯕ ꯑꯔꯥꯟꯕ ꯄꯥꯎꯁꯤꯡ ꯑꯗꯨꯒꯤ ꯃꯇꯥꯡꯗ ꯊꯤꯒꯠꯇꯨꯅ ꯃꯔꯥꯜ ꯂꯩꯕꯁꯤꯡꯒꯤ ꯃꯊꯛꯇ ꯑꯥꯏꯟꯒꯤ ꯑꯀꯟꯕ ꯑꯦꯛꯁꯟ ꯂꯧꯈꯠꯅꯅꯕ ꯊꯕꯛ ꯄꯥꯏꯈꯠꯂꯦ꯫ ꯑꯃꯔꯣꯝꯗꯅ ꯑꯁꯤꯒꯨꯝꯕ ꯑꯔꯥꯟꯕ ꯄꯥꯎ ꯑꯁꯤꯗ ꯃꯤꯌꯥꯝꯅ ꯊꯥꯖꯗꯅꯕ ꯑꯦꯋꯥꯔꯅꯦꯁ ꯄꯤꯕꯒꯤ ꯊꯕꯛꯁꯨ ꯏꯟꯗꯤꯒꯣ ꯑꯣꯊꯣꯔꯤꯇꯤꯅ ꯆꯠꯊꯔꯤ ꯍꯥꯏꯅꯁꯨ ꯄꯥꯎꯁꯤꯅ ꯃꯈꯥ ꯇꯥꯅ ꯄꯜꯂꯤ꯫ ꯑꯃꯔꯣꯝꯗꯅ ꯃꯦꯘꯥꯂꯌꯥꯒꯤ ꯆꯤꯐ ꯃꯤꯅꯤꯁꯇꯔꯅ ꯏꯁꯩ ꯅꯤꯡꯊꯤꯅ ꯁꯛꯇꯨꯅ ꯃꯤꯌꯥꯝꯗ ꯑꯉꯛꯄ ꯄꯣꯛꯍꯟꯈ꯭ꯔꯦ ꯍꯥꯏꯕ ꯄꯥꯎ ꯑꯃꯁꯨ ꯐꯣꯡꯂꯤ꯫ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯀꯦ ꯁꯪꯃꯥꯅ ꯃꯁꯥꯃꯛ ꯏꯁꯩ ꯅꯤꯡꯊꯤꯅ ꯁꯛꯄ ꯍꯩꯕ ꯃꯤꯑꯣꯏ ꯑꯃꯅꯤ ꯍꯥꯏꯕꯗꯨ ꯊꯕꯛꯅ ꯎꯠꯇꯨꯅ ꯃꯤꯌꯥꯝꯗ ꯑꯉꯛꯄ ꯄꯣꯛꯍꯟꯈ꯭ꯔꯦ꯫ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯚꯤꯗꯤꯑꯣ ꯑꯃꯗ ꯆꯤꯐ ꯃꯤꯅꯤꯁꯇꯔ ꯁꯪꯃꯥꯅ ꯕ꯭ꯔꯤꯌꯥꯟ ꯑꯥꯗꯥꯝꯒꯤ ꯑꯦꯚꯔꯒ꯭ꯔꯤꯟ ꯍꯤꯠ ꯑꯣꯏꯔꯕ ꯁꯃꯔ ꯑꯣꯐ 69 ꯍꯥꯏꯕ ꯏꯁꯩꯗꯨ ꯌꯥꯝꯅ ꯐꯖꯅ ꯁꯛꯄ ꯊꯦꯡꯅꯈꯤ꯫ ꯑꯔꯨꯅꯥꯆꯜ ꯄ꯭ꯔꯗꯦꯁꯀꯤ ꯏꯇꯥꯅꯒꯔꯗ ꯄꯥꯡꯊꯣꯛꯄ ꯊꯧꯔꯝ ꯑꯃꯗ ꯁꯪꯃꯥꯅ ꯁꯔꯨꯛ ꯌꯥꯈꯤꯕꯒ ꯂꯣꯏꯅꯅ ꯏꯁꯩ ꯑꯗꯨ ꯌꯥꯝꯅ ꯐꯖꯅ ꯁꯛꯈꯤ ꯍꯥꯏꯔꯤ꯫ ꯖꯔꯅꯦꯂꯤꯁ ꯑꯃꯅ ꯏꯍꯥꯟ ꯍꯥꯟꯅ ꯊꯥꯒꯠꯂꯛꯈꯤꯕ ꯁꯪꯃꯥꯅ ꯏꯁꯩ ꯁꯛꯄꯒꯤ ꯚꯤꯗꯤꯑꯣ ꯑꯗꯨ ꯁꯣꯁꯤꯌꯦꯜ ꯃꯤꯗꯤꯌꯥꯗ ꯚꯥꯏꯔꯦꯜ ꯑꯣꯏꯈꯤ꯫ ꯏꯁꯩ ꯅꯣꯡꯃꯥꯏꯕꯨ ꯄꯥꯝꯖꯕ ꯃꯤꯑꯣꯏ ꯑꯃ ꯑꯣꯏꯅ ꯍꯧꯔꯛꯈꯤꯕ ꯆꯤꯐ ꯃꯤꯅꯤꯁꯇꯔ ꯁꯪꯃꯥ ꯑꯁꯤ ꯀꯔꯤꯒꯨꯝꯕ ꯃꯇꯝꯗ ꯌꯥꯝꯅ ꯇꯣꯏꯅ ꯏꯂꯦꯛꯇ꯭ꯔꯤꯛ ꯒꯤꯇꯔ ꯈꯣꯡꯗꯨꯅ ꯂꯩꯕꯁꯨ ꯌꯥꯎꯏ ꯍꯥꯏꯔꯤ꯫ ꯑꯃꯁꯨꯡ ꯍꯧꯖꯤꯛꯀꯤ ꯑꯣꯏꯅꯗꯤ ꯄꯥꯎ ꯁꯤꯟꯖꯔꯒꯦ꯫ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ, ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯗ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫ And thank you.